ꯅꯨꯃꯤꯗꯥꯡꯒꯤ ꯃꯇꯝꯅꯤ꯫ ꯅꯤꯂ ꯃꯃꯥꯒ ꯆꯥꯛ ꯏꯁꯤꯡ ꯆꯥꯃꯤꯟꯅꯔꯤ꯫ ꯃꯦꯃꯗꯤ ꯃꯍꯧꯁꯥꯒꯨꯝ ꯆꯥꯛꯇꯨ ꯅꯤꯡꯊꯤꯅ ꯑꯗꯨꯃꯛ ꯆꯥꯔꯤ꯫ ꯑꯗꯨꯕꯨ ꯅꯤꯂꯗꯤ ꯃꯃꯤꯡꯒꯤ ꯆꯥꯔꯤꯕ ꯍꯥꯏꯕꯗꯨꯅꯤ꯫ ꯃꯦꯃ ꯃꯆꯥꯗ ꯑꯣꯟꯁꯤꯟꯗꯨꯅ, "ꯏꯕꯨꯡꯉꯣ, ꯊꯣꯏꯕ, ꯀꯩꯗꯧꯔꯒꯦ ꯅꯪꯕꯣ?" "ꯏꯃꯥ, ꯑꯩ ꯀꯩꯁꯨ ꯇꯧꯗꯤꯌꯦ꯫" "ꯑꯗꯨꯒ ꯀꯔꯤꯒꯤ ꯆꯥꯛꯇꯣ ꯅꯤꯡꯊꯤꯅ ꯆꯥꯗ꯭ꯔꯤꯕ?" "ꯏꯃꯥ, ꯑꯩ ꯆꯥꯛꯁꯦ ꯀꯌꯥ ꯊꯣꯏꯅ ꯆꯥꯅꯤꯡꯕ ꯄꯣꯛꯇꯦꯗ꯫" "ꯍꯩ, ꯃꯗꯨ ꯌꯥꯕ ꯅꯠꯇꯦ꯫ ꯅꯁꯥꯗꯣ ꯁꯣꯛꯀꯅꯤꯅꯦ ꯅꯪꯕꯣ꯫ ꯍꯣꯏ, ꯏꯆꯥꯅ ꯋꯥꯔꯤꯕ, ꯅꯨꯡꯉꯥꯏꯇ꯭ꯔꯤꯕ ꯑꯗꯨꯕꯨꯗꯤꯅꯦ ꯏꯃꯥꯁꯨ ꯈꯪꯉꯤ꯫ ꯑꯗꯨꯕꯨ ꯃꯗꯨ ꯐꯅ ꯑꯣꯏꯗꯨꯅꯁꯨ ꯑꯩ ꯏꯁꯥꯒꯤ ꯈꯟꯗꯕ ꯍꯥꯏꯕꯁꯦ ꯌꯥꯝꯅ ꯂꯥꯜꯂꯤꯀꯣ ꯊꯣꯏꯕ꯫" ꯅꯤꯂ ꯁꯣꯔ ꯑꯁꯥꯡꯕ ꯑꯃ ꯍꯣꯟꯇꯣꯛꯂꯒ, "ꯏꯃꯥ, ꯑꯩ ꯀꯩ ꯍꯥꯏꯒꯗꯕꯅꯣ ꯈꯪꯗ꯭ꯔꯦ꯫ ꯃꯥꯅ ꯏꯐꯝꯗ ꯆꯜꯂꯝꯂꯤꯕ ꯄꯥꯈꯣꯡꯁꯤꯅ ꯍꯪꯅꯤꯡꯂꯤꯕ ꯋꯥꯍꯪꯁꯦ ꯑꯩ ꯀꯔꯤꯅꯣ ꯍꯥꯏꯕ ꯈꯪꯕ ꯉꯝꯗ꯭ꯔꯦ, ꯏꯃꯥ꯫" ꯃꯦꯃ ꯃꯥꯏꯊꯣꯡꯗ ꯇꯥꯔꯛꯂꯤꯕ ꯄꯥꯈꯠꯄꯒꯤ ꯃꯃꯤꯗꯨ ꯂꯣꯠꯁꯤꯟꯗꯨꯅ, "ꯊꯣꯏꯕ, ꯈꯜꯂꯨꯔꯅꯨ, ꯀꯩꯗꯧꯕꯒꯦ ꯅꯪꯕꯣ? ꯍꯣꯏ, ꯑꯩꯈꯣꯏꯁꯨꯅꯦ ꯏꯃꯧꯗꯣ ꯅꯨꯡꯁꯤ꯫ ꯏꯃꯥꯅꯁꯨ ꯊꯥꯖꯩ, ꯅꯣꯡꯃꯗꯤ ꯁꯣꯏꯗꯅ ꯑꯩꯒꯤ ꯏꯃꯧꯗꯣ ꯁꯣꯏꯗꯅ ꯍꯜꯂꯛꯈꯤꯒꯅꯤꯅꯦ ꯅꯪꯕꯣ꯫" "ꯈꯪꯗ꯭ꯔꯦ ꯏꯃꯥ, ꯏꯁꯣꯔꯅ ꯑꯩꯉꯣꯟꯗ ꯇꯧꯔꯤꯕ ꯆꯥꯡꯌꯦꯡꯁꯦ ꯑꯩ ꯀꯔꯤꯅꯣ ꯍꯥꯏꯕ ꯈꯪꯗ꯭ꯔꯦ꯫" ꯅꯤꯂ ꯐꯝꯂꯝꯕꯗꯨ ꯍꯧꯒꯠꯇꯨꯅ ꯕꯦꯁꯤꯟꯗ ꯃꯈꯨꯠꯇꯣ ꯍꯥꯝꯗꯨꯅ ꯃꯥꯒꯤ ꯀꯥꯗ ꯀꯥꯈꯠꯈ꯭ꯔꯦ꯫ ꯃꯦꯃ ꯃꯆꯥꯅ ꯆꯠꯈꯤꯕꯗꯨ ꯌꯦꯡꯗꯨꯅ ꯅꯨꯡꯉꯥꯏꯇꯅ ꯁꯣꯟꯍꯧꯏ꯫ "ꯑꯩꯁꯦ ꯀꯌꯥꯗ ꯄꯪꯈ꯭ꯔꯕ? ꯍꯟꯗꯣꯛꯄꯁꯨ ꯌꯥꯔꯔꯣꯏꯗꯕ ꯄꯣꯠꯁꯛꯇꯨꯗ ꯀꯔꯤꯒꯤ ꯑꯗꯨꯛ ꯀꯔꯥꯝ ꯆꯥꯎꯔꯕ? ꯑꯩꯅ ꯁꯦꯝꯖꯕ ꯃꯩꯔꯤꯗ ꯏꯆꯥꯅ ꯇꯥꯔꯒ ꯑꯩꯅ ꯅꯨꯡꯉꯥꯏꯇꯕ ꯄꯣꯛꯄ ꯆꯨꯝꯂꯤꯕ꯭ꯔꯥ? ꯑꯩꯁꯦ ꯈ꯭ꯋꯥꯏꯗꯒꯤ ꯐꯠꯇꯕ ꯃꯤꯅꯤ꯫ ꯑꯩꯒꯤ ꯏꯆꯥꯕꯨ ꯃꯃꯥ ꯑꯩꯅ ꯃꯥꯡꯍꯟꯕꯅꯤ꯫ ꯑꯩꯁꯦ ꯌꯥꯝ ꯐꯠꯇꯕ ꯃꯤꯅꯤ꯫ ꯃꯆꯥꯕꯨ ꯅꯨꯡꯁꯤꯕ ꯈꯪꯗꯕ ꯌꯥꯝꯅ ꯐꯠꯇꯕ ꯃꯤꯅꯤ ꯑꯩꯁꯦ꯫" ꯅꯤꯂ ꯃꯥꯒꯤ ꯀꯥꯗ ꯀꯥꯈꯠꯇꯨꯅ ꯇꯨꯃꯤꯟꯅ ꯐꯝꯃꯤ꯫ ꯂꯩꯔꯤꯕ ꯄꯣꯠꯁꯛꯁꯤꯡꯁꯨ ꯉꯁꯤꯗꯤ ꯄꯣꯠꯁꯛꯇꯨꯒꯤ ꯃꯄꯨꯅ ꯂꯩꯇ꯭ꯔꯕꯗ ꯃꯔꯣꯜ ꯊꯣꯛꯇ꯭ꯔꯕ ꯑꯃꯒꯨꯝ ꯇꯨꯐꯛ ꯇꯨꯐꯥꯏ ꯆꯟ ꯇꯥꯁꯤꯟ ꯇꯥꯁꯤꯟꯗꯨꯅ ꯂꯩꯔꯤꯕ꯫ ꯋꯥꯔꯧꯕꯅꯤ ꯍꯥꯏꯔꯤꯕ꯭ꯔꯥ, ꯀꯥꯟꯅꯗ꯭ꯔꯦ ꯇꯥꯛꯂꯤꯕꯔꯥ? ꯅꯤꯂ ꯃꯃꯤꯠꯇꯒꯤ ꯇꯥꯔꯛꯂꯤꯕ ꯃꯄꯤꯗꯨ ꯇꯞꯅ ꯇꯩꯊꯣꯛꯏ꯫ "ꯅꯤꯡꯊꯤꯕꯤ, ꯅꯪ ꯅꯕꯨꯛ ꯌꯥꯝ ꯐꯠꯇꯦ꯫ ꯅꯪꯅ ꯑꯩꯕꯨ ꯌꯥꯝ ꯋꯥꯍꯜꯂꯦ꯫ ꯅꯪꯅ ꯑꯩꯕꯨ ꯑꯁꯨꯛ ꯋꯥꯍꯟꯅꯤ ꯈꯪꯂꯝꯂꯕꯗꯤ ꯅꯪꯕꯨ ꯑꯁꯨꯛ ꯅꯨꯡꯁꯤꯖꯔꯝꯃꯣꯏ꯫ ꯅꯪ ꯅꯕꯨꯛ ꯌꯥꯝ ꯐꯠꯇꯦ, ꯅꯤꯡꯊꯤꯕꯤ꯫" ꯅꯤꯂ ꯃꯥꯒꯤ ꯀꯥꯒꯤ ꯊꯣꯡꯅꯥꯎ ꯃꯅꯥꯛꯇ ꯆꯪꯁꯤꯟꯗꯨꯅ ꯊꯣꯡꯅꯥꯎꯗꯨ ꯇꯞꯅ ꯍꯥꯡꯗꯣꯛꯏ꯫ "ꯅꯤꯡꯊꯤꯕꯤ, ꯊꯥꯕꯜꯒꯤ ꯃꯉꯥꯜꯁꯨ ꯉꯁꯤꯗꯤ ꯂꯣꯠꯈ꯭ꯔꯦ ꯂꯩꯆꯤꯜꯒꯤ ꯃꯔꯨꯝꯗ꯫ ꯌꯦꯡꯅꯤꯡꯗ꯭ꯔꯦ, ꯇꯥꯅꯤꯡꯗ꯭ꯔꯦ꯫ ꯇꯝꯂꯅꯨ ꯏꯄꯥꯎ, ꯎꯠꯂꯅꯨ ꯏꯁꯛ ꯍꯥꯏꯕ ꯃꯇꯥꯒꯨꯝ꯫" ꯁꯣꯝꯗꯁꯨ ꯅꯤꯡꯊꯤꯕꯤ ꯍꯣꯁꯄꯤꯇꯥꯜꯒꯤ ꯇꯤꯜꯂꯤꯕ ꯃꯌꯥꯝꯗꯨꯅ ꯂꯥꯡꯕꯗꯨ ꯃꯌꯦꯛ ꯁꯦꯡꯅ ꯇꯥꯗ꯭ꯔꯕꯁꯨ ꯃꯆꯦꯠ ꯃꯆꯦꯠ ꯀꯥꯕꯛ ꯀꯥꯕꯛꯇꯤ ꯃꯇꯥꯔꯤ꯫ ꯂꯥꯏꯖꯁꯨ ꯅꯥꯏꯠ ꯗ꯭ꯌꯨꯇꯤ ꯇꯥꯏ ꯍꯥꯏꯗꯨꯅ ꯀꯥꯗꯨꯗ ꯃꯊꯟꯇꯅꯤ ꯂꯩꯔꯤꯕ꯫ ꯑꯀꯪꯕꯁꯤꯡꯅ ꯃꯅꯤꯡ ꯇꯝꯅ ꯒꯨꯔꯨꯡ ꯒꯨꯔꯨꯡ ꯆꯥꯛꯂꯛꯄꯗ ꯃꯒꯨꯟ ꯍꯥꯞꯂꯤꯕ ꯘꯤꯒꯨꯝ ꯊꯃꯣꯏꯗ ꯃꯩꯅ ꯆꯥꯛꯂꯤꯉꯩ ꯑꯆꯥꯛꯄ ꯊꯥꯎ ꯑꯣꯏꯅ ꯍꯩꯖꯤꯟꯕꯗ ꯂꯀꯥꯅꯨꯡꯒꯤ ꯂꯥꯃꯩꯗꯤ ꯃꯩꯆꯥꯛ ꯐꯕ ꯍꯦꯜꯂꯛꯏ꯫ ꯅꯤꯡꯊꯤꯕꯤꯁꯨ ꯉꯁꯤꯗꯤ ꯇꯞꯅ ꯍꯧꯒꯠꯇꯨꯅ ꯅꯣꯡꯃꯇ ꯍꯥꯡꯈꯤꯗ꯭ꯔꯕ ꯀꯥꯗꯨꯒꯤ ꯊꯣꯡꯅꯥꯎꯗꯨ ꯍꯥꯡꯏ꯫ ꯍꯦꯛ ꯍꯥꯡꯕꯒ ꯊꯤꯡꯗꯨꯅ ꯊꯝꯂꯨꯕ ꯅꯨꯡꯁꯤꯠꯀꯨꯝ ꯁꯥꯐꯨ ꯀꯟꯅ ꯍꯨꯝꯖꯤꯜꯂꯛꯇꯨꯅ ꯅꯨꯖꯥꯒꯤ ꯁꯝꯂꯥꯡꯗ ꯍꯥꯏꯅ ꯍꯨꯝꯅ ꯁꯥꯟꯅꯔꯤ꯫ "ꯍꯦ ꯂꯤꯔꯤ ꯍꯨꯝꯕ ꯃꯥꯂꯪꯕ, ꯅꯪꯗꯤ ꯃꯐꯝ ꯈꯨꯗꯤꯡ ꯌꯧꯕꯅꯤ꯫ ꯅꯪꯅ ꯑꯩꯒꯤ ꯊꯋꯥꯏꯒꯤ ꯃꯄꯥꯎ ꯑꯃꯠꯇꯗꯤ ꯇꯝꯕꯤꯌꯨꯀꯣꯕ꯫" ꯊꯣꯡꯅꯥꯎꯗꯒꯤ ꯆꯪꯂꯛꯂꯤꯕ ꯊꯥꯕꯜꯒꯤ ꯃꯉꯥꯜꯗꯨ ꯉꯁꯤꯗꯤ ꯅꯤꯡꯊꯤꯕꯤ ꯀꯨꯏꯅ ꯌꯦꯡꯕ ꯉꯝꯗ꯭ꯔꯦ꯫ ꯍꯥꯡꯗꯣꯛꯂꯨꯕ ꯊꯣꯡꯅꯥꯎꯗꯨ ꯇꯞꯅ ꯑꯃꯨꯛ ꯂꯣꯟꯁꯤꯜꯂꯒ ꯐꯃꯨꯡꯗ ꯇꯞꯅ ꯀꯥꯈꯠꯇꯨꯅ ꯐꯝꯃꯤ꯫ ꯃꯤꯠꯀꯤ ꯄꯤꯁꯨ ꯑꯇꯠ ꯑꯈꯝ ꯂꯩꯇꯅ ꯁꯤꯟꯊꯔꯤ꯫ "ꯌꯥꯝꯕꯣꯡ, ꯅꯪꯕꯨ ꯀꯝꯗꯧꯔꯤꯒꯦ? ꯑꯩ ꯌꯥꯝꯕꯨꯡꯕꯨ ꯌꯥꯝ ꯅꯨꯡꯁꯤꯌꯦ꯫ ꯌꯥꯝꯕꯨꯡꯕꯨ ꯅꯨꯡꯁꯤꯕ ꯍꯦꯟꯃꯟꯕꯅ ꯉꯁꯤꯗꯤ ꯑꯩ ꯌꯥꯝꯕꯨꯡꯒꯤ ꯅꯐꯝꯗ ꯂꯝꯂꯥꯟꯕꯤ ꯑꯣꯏꯔꯦ꯫ ꯌꯥꯝꯕꯨꯡꯒꯤ ꯁꯥꯒꯩꯒꯤ ꯏꯖꯠ ꯇꯥꯟꯅꯕꯤ ꯂꯥꯛꯂꯝꯃꯤ ꯑꯩꯕꯨ ꯄꯨꯟꯁꯤꯒꯤ ꯑꯣꯏꯅ ꯀꯥꯎꯊꯣꯛꯄ ꯉꯝꯕ ꯑꯣꯏꯕꯤꯌꯨꯀꯣ, ꯌꯥꯝꯕꯨꯡ꯫" ꯁꯣꯝꯗꯅ ꯔꯥꯁꯤ ꯃꯆꯥꯒꯤ ꯄꯥꯎ ꯈꯪꯂꯕꯅꯤꯅ ꯆꯥꯗ ꯊꯛꯇꯕꯗꯤ ꯇꯧꯗ꯭ꯔꯦ, ꯑꯗꯨꯕꯨ ꯊꯃꯣꯏꯅꯗꯤ ꯄꯦꯟꯖꯗ꯭ꯔꯤ꯫ ꯃꯆꯥꯅ ꯌꯨꯝꯁꯤꯗ ꯂꯩꯔꯕ ꯃꯇꯝꯗꯇ ꯄꯦꯟꯖꯒꯗꯧꯔꯤ꯫ ꯕꯁꯟꯇ ꯃꯃꯥꯒꯤ ꯃꯅꯥꯛꯇ ꯆꯪꯂꯛꯇꯨꯅ, "ꯏꯃꯥ, ꯁꯦ, ꯀꯥꯡꯈꯜꯁꯦ ꯊꯥꯔꯝꯃꯒꯦ꯫" "ꯌꯥꯔꯦꯗ, ꯌꯥꯔꯦꯗ, ꯅꯪꯗꯨꯝ ꯄꯣꯊꯥꯖꯔꯨꯔꯣ, ꯏꯃꯥ ꯇꯧꯔꯒꯦ꯫" "ꯌꯥꯔꯗ꯭ꯔꯅꯦ?" "ꯌꯥꯔꯦ, ꯌꯥꯔꯦ, ꯅꯪ ꯄꯣꯊꯥꯔꯨꯔꯣ꯫" ꯕꯁꯟꯇ ꯊꯣꯛꯀꯦ ꯇꯧꯕꯒ ꯔꯥꯁꯤꯅ, "ꯅꯪꯕꯨ ꯅꯆꯜꯒ ꯄꯥꯎ ꯐꯥꯎꯅꯕ꯭ꯔꯣ?" ꯕꯁꯟꯇ ꯆꯠꯂꯝꯕꯗꯨ ꯂꯦꯞꯇꯨꯅ, "ꯎꯝ, ꯂꯥꯏꯖꯒ ꯐꯥꯎꯅꯩ꯫ ꯉꯁꯤ ꯍꯌꯦꯡꯁꯤꯗ ꯂꯥꯛꯅꯕ ꯍꯥꯏꯅ ꯇꯝꯂꯛꯂꯝꯃꯤ꯫" ꯔꯥꯁꯤ ꯄꯥꯎꯗꯨ ꯇꯥꯕꯗ ꯌꯥꯝꯅ ꯍꯔꯥꯎꯅ, "ꯐꯔꯦ, ꯐꯔꯦ, ꯑꯗꯨꯕꯨ ꯑꯣꯏꯔꯗꯤ ꯆꯠꯂꯣ, ꯆꯠꯂꯣ꯫" ꯕꯁꯟꯇꯁꯨ ꯊꯣꯛꯈ꯭ꯔꯦ꯫ ꯔꯥꯁꯤ ꯃꯥꯏꯊꯣꯡꯗ ꯃꯣꯃꯣꯟ ꯈꯖꯤꯛꯇꯤ ꯇꯧꯖꯔꯛꯏ꯫ ꯑꯍꯤꯡꯗꯨ ꯐꯅ ꯊꯦꯡꯂꯦ꯫ ꯅꯤꯡꯊꯤꯕꯤꯗꯤ ꯇꯨꯝꯊꯧ ꯍꯥꯏꯕ ꯌꯥꯗ꯭ꯔꯦ꯫ ꯂꯥꯏꯖꯁꯨ ꯅꯥꯏꯠ ꯗ꯭ꯌꯨꯇꯤ ꯂꯣꯏꯗꯨꯅ ꯍꯜꯂꯛꯄꯗ ꯅꯤꯡꯊꯤꯕꯤꯅ ꯇꯞꯅ ꯊꯣꯡꯗꯣ ꯍꯥꯡꯗꯣꯔꯛꯏ꯫ "ꯀꯩꯅꯣ, ꯅꯪ ꯇꯨꯝꯗ꯭ꯔꯤꯕꯣ?" "ꯇꯨꯝꯗ꯭ꯔꯤ꯫" "ꯀꯩꯒꯤꯅꯣ? ꯌꯥꯝ ꯊꯦꯡꯉꯦ꯫" "ꯈꯪꯗꯦ꯫ ꯃꯤꯠꯁꯤꯅ ꯎꯏꯁꯤꯜꯂꯒꯦ ꯈꯜꯂꯛꯄ ꯃꯤꯀꯨꯞꯇ ꯀꯅꯥꯒꯨꯝꯕ ꯑꯃꯅ ꯑꯩꯕꯨ ꯇꯨꯝꯈꯤꯅꯨ ꯍꯥꯏꯅ ꯈꯥꯝꯕꯒꯨꯝ ꯇꯧꯏ꯫" "ꯕꯦꯝ, ꯁꯦ, ꯅꯁꯥꯗꯣ ꯌꯥꯗ꯭ꯔꯦꯕ꯫ ꯇꯨꯝꯅꯕ ꯇꯧꯔꯨ ꯂꯥꯎ꯫" ꯂꯥꯏꯖꯅ ꯁꯝꯗꯨꯅ ꯅꯤꯡꯊꯤꯕꯤꯕꯨ ꯐꯃꯨꯡꯗ ꯍꯤꯞꯊꯅꯕ ꯍꯣꯠꯅꯔꯤ꯫ "ꯁꯦ, ꯇꯨꯝꯅꯕ ꯇꯧꯔꯣꯀꯣ꯫" "ꯂꯥꯏꯖ, ꯅꯪꯁꯦ ꯑꯩꯒꯤ ꯌꯥꯝ ꯋꯥꯕꯤꯔꯦꯀꯣ꯫" "ꯀꯩꯅꯣ ꯅꯪꯅ ꯍꯥꯏꯗꯨꯕꯣ? ꯑꯩꯁꯤꯕꯨ ꯅꯪꯒꯤ ꯀꯅꯥꯝꯇ ꯑꯣꯏꯗ꯭ꯔꯕꯣ?" ꯅꯤꯡꯊꯤꯕꯤ ꯄꯤꯔꯣꯏꯅꯕ ꯃꯤꯠꯇꯨꯅ ꯂꯥꯏꯖꯗ ꯇꯇꯨ ꯇꯇꯨ ꯌꯦꯡꯉꯤ꯫ "ꯂꯥꯏꯖ, ꯀꯔꯤꯒꯨꯝꯕ ꯃꯊꯪꯒꯤ ꯃꯄꯣꯛ ꯍꯥꯏꯗꯨꯅ ꯂꯩꯔꯗꯤ ꯑꯩꯒ ꯅꯪꯒꯁꯦ ꯍꯦꯛ ꯄꯣꯛꯃꯤꯟꯅꯕ ꯏꯆꯤꯜ ꯏꯅꯥꯎ ꯑꯣꯏꯃꯤꯟꯅꯁꯤꯀꯣ, ꯂꯥꯏꯖ꯫" "ꯑꯁ, ꯕꯦ, ꯅꯪ ꯋꯥ ꯌꯥꯝ ꯉꯥꯡꯒꯅꯨꯕ, ꯅꯁꯥꯗꯣ ꯌꯥꯗ꯭ꯔꯦ ꯍꯥꯏꯕ꯫" "ꯂꯥꯏꯖ, ꯅꯪꯁꯨ ꯉꯁꯤꯗꯤ ꯑꯩꯅ ꯉꯥꯡꯕꯁꯦ ꯇꯥꯅꯤꯡꯗ꯭ꯔꯕꯣ?" ꯂꯥꯏꯖ ꯃꯃꯤꯠꯇꯨ ꯑꯃꯨꯛꯇꯪ ꯍꯥꯏꯐꯦꯠ ꯎꯏꯁꯤꯟꯗꯨꯅ ꯈꯨꯝꯂꯛꯂꯝꯃꯤ꯫ "ꯑꯗꯨꯒꯤ ꯅꯠꯇꯦ ꯕꯕꯤ, ꯅꯪ ꯅꯁꯥꯗꯣ ꯌꯥꯝ ꯁꯣꯟꯅ ꯎꯔꯦ ꯍꯥꯏꯕ꯫ ꯑꯗꯨꯗ ꯋꯥꯗꯣ ꯍꯦꯟꯅ ꯉꯥꯡꯁꯜꯂꯗꯤ ꯑꯃꯨꯛꯀ ꯍꯦꯟꯅ ꯋꯥꯔꯅꯤꯅ ꯇꯧꯕꯅꯤ꯫" ꯅꯤꯡꯊꯤꯕꯤ ꯂꯥꯏꯖꯒꯤ ꯃꯈꯨꯠꯇꯨ ꯆꯦꯠꯅ ꯄꯥꯏꯗꯨꯅ, "ꯂꯥꯏꯖ, ꯉꯁꯤꯗꯤ ꯑꯩ ꯋꯥ ꯈꯔ ꯍꯥꯏꯖꯒꯦꯕ꯫ ꯇꯥꯕꯤꯅꯕ ꯂꯩꯇ꯭ꯔꯕ ꯑꯩꯒꯤ ꯋꯥꯔꯤꯁꯦ ꯅꯪꯒꯤ ꯅꯐꯝꯗ ꯇꯝꯒꯦ꯫ ꯀꯅꯥꯅ ꯈꯪꯕꯅꯣ, ꯉꯁꯤ ꯍꯥꯏꯕ ꯅꯨꯃꯤꯠꯁꯤꯅ ꯑꯩꯒꯤ ꯑꯔꯣꯏꯕ ꯅꯨꯃꯤꯠ ꯑꯣꯏꯈꯤꯕꯁꯨ꯫" ꯂꯥꯏꯖ ꯅꯤꯡꯊꯤꯕꯤꯒꯤ ꯋꯥꯗꯨꯗ ꯃꯤꯠꯇꯒꯤ ꯄꯤꯁꯨ ꯇꯞꯅ ꯇꯞꯅ ꯆꯦꯟꯊꯕ ꯍꯧꯔꯛꯂꯤ꯫ ꯂꯥꯏꯖꯅ ꯉꯥꯛꯇꯨꯅ ꯅꯤꯡꯊꯤꯕꯤꯕꯨ ꯐꯝꯕꯣꯏ ꯍꯤꯞꯄꯣꯏ ꯇꯧꯗꯨꯅ ꯅꯤꯡꯊꯤꯅ ꯊꯝꯂꯕ ꯃꯇꯨꯡꯗ, "ꯕꯤ, ꯍꯥꯏꯔꯣ ꯉꯁꯤꯗꯤ, ꯅꯪꯅ ꯍꯥꯏꯅꯤꯡꯕ ꯋꯥꯍꯩ ꯈꯨꯗꯤꯡ ꯑꯃꯠꯇ ꯆꯤꯠꯊꯗꯅ ꯍꯥꯏꯌꯨ꯫ ꯅꯪꯅ ꯂꯤꯅꯤꯡꯕ ꯋꯥꯔꯤ ꯄꯨꯝꯕꯁꯨ ꯑꯩꯒꯤ ꯏꯐꯝꯗ ꯑꯈꯥꯛꯄ ꯍꯥꯏꯕꯗꯣ ꯊꯝꯗꯅ ꯂꯤꯔꯣ꯫ ꯑꯩ ꯑꯃꯠꯇ ꯆꯤꯠꯊꯗꯅ ꯇꯥꯔꯒꯦ꯫" ꯅꯤꯡꯊꯤꯕꯤ ꯄꯤꯔꯥꯡꯂꯛꯇ ꯃꯣꯃꯣꯟ ꯅꯣꯛꯇꯨꯅ, "ꯂꯥꯏꯖ, ꯅꯪꯁꯦ ꯀꯌꯥꯗ ꯐꯈ꯭ꯔꯕ꯫ ꯉꯁꯤ ꯐꯥꯎꯕꯗ ꯑꯩꯒꯤ ꯄꯨꯟꯁꯤꯒꯤ ꯋꯥꯔꯤꯗ ꯅꯪ ꯌꯥꯎꯗ꯭ꯔꯕꯗꯤ ꯑꯩꯒꯤ ꯄꯨꯟꯁꯤꯒꯤ ꯋꯥꯔꯤꯁꯦ ꯃꯄꯨꯡ ꯐꯥꯔꯣꯏꯌꯦ, ꯂꯥꯏꯖ꯫" "ꯕꯤ, ꯅꯪ ꯑꯗꯨꯃꯥꯏ ꯍꯥꯏꯅꯨꯕ꯫ ꯑꯗꯨꯒꯤ ꯁꯔꯨꯛ ꯅꯪꯅ ꯂꯤꯒꯦ ꯍꯥꯏꯕ ꯋꯥꯔꯤꯗꯨ ꯑꯗꯨꯝ ꯂꯤꯌꯨ꯫ ꯑꯩ ꯌꯥꯝ ꯇꯥꯅꯤꯡꯉꯦꯕ꯫" "ꯅꯪꯕꯨ ꯇꯁꯦꯡꯅ ꯇꯥꯅꯤꯡꯕ꯭ꯔꯅꯦ, ꯂꯥꯏꯖ?" "ꯇꯥꯅꯤꯡꯉꯦꯕ꯫ ꯁꯦ, ꯂꯤꯔꯣꯕ꯫" ꯅꯤꯡꯊꯤꯕꯤ ꯃꯄꯤꯗꯨ ꯇꯞꯅ ꯇꯩꯊꯣꯛꯇꯨꯅ ꯇꯞꯅ ꯋꯥꯔꯤ ꯂꯤꯕ ꯍꯧꯔꯛꯂꯝꯃꯤ꯫ "ꯊꯥꯕꯨꯡ ꯇꯔꯥ ꯅꯥꯎꯄꯨꯗꯨꯅ ꯏꯃꯥꯒꯤ ꯁꯤꯌꯣꯝꯅꯨꯡꯗꯒꯤ ꯇꯥꯏꯕꯪꯒꯤ ꯐꯖꯕ ꯌꯦꯡꯅꯕ ꯑꯩ ꯂꯥꯛꯈꯤ꯫ ꯋꯥꯈꯜꯗ ꯈꯟꯈꯤ, ꯀꯔꯤꯒꯨꯝꯕ ꯑꯐꯕ ꯑꯃꯠꯇ ꯑꯣꯏꯔꯕꯁꯨ ꯇꯧꯔꯝꯕ ꯉꯝꯂꯕꯗꯤ ꯍꯥꯏꯗꯨꯅ꯫ ꯑꯗꯨꯕꯨ ꯄꯨꯝꯅꯃꯛ ꯑꯩꯒꯤ ꯋꯥꯈꯜꯅꯤ꯫ ꯕꯤ, ꯋꯥꯈꯜ ꯃꯄꯨꯡ ꯐꯥꯗ꯭ꯔꯤꯉꯩ ꯅꯪꯕꯨ ꯊꯦꯡꯅꯈꯤ꯫ ꯑꯩꯅ ꯈꯟꯈꯤ ꯃꯇꯝꯗꯨꯗ ꯑꯩꯒꯤ ꯑꯁꯦꯡꯕ ꯃꯔꯨꯞ ꯑꯃ ꯐꯪꯂꯦ ꯍꯥꯏꯗꯨꯅ꯫ ꯃꯗꯨꯒꯤ ꯃꯇꯨꯡꯗ ꯑꯩ ꯃꯥꯒ ꯊꯦꯡꯅꯈꯤ꯫ ꯏꯟꯈꯠꯂꯛꯄ ꯃꯇꯝꯒꯤ ꯐꯥꯊꯕ ꯉꯝꯗꯕ ꯏꯔꯩꯗ ꯑꯩ ꯃꯥꯒꯤ ꯃꯇꯨꯡ ꯏꯟꯈꯤ꯫ ꯋꯥꯈꯜꯗ ꯈꯟꯈꯤ, ꯏꯅꯦꯝꯒꯤ ꯃꯤꯅꯨꯡꯁꯤꯒꯤ ꯃꯈꯥꯗ ꯅꯨꯡꯉꯥꯏꯅ ꯂꯩꯕ ꯐꯪꯂꯒꯅꯤ ꯍꯥꯏꯗꯨꯅ꯫ ꯑꯗꯨꯕꯨ ꯑꯩꯒꯤ ꯋꯥꯈꯜꯒꯤ ꯋꯥꯡꯃꯗ ꯏꯅꯦꯝꯒꯤ ꯃꯤꯅꯨꯡꯁꯤ ꯑꯗꯨꯃꯛ ꯐꯪꯈꯤꯗ꯭ꯔꯦ, ꯂꯥꯏꯖꯥ꯫ ꯃꯁꯤꯕꯨ ꯑꯩꯒꯤ ꯂꯥꯏꯕꯛꯅꯤ ꯍꯥꯏꯒꯗ꯭ꯔꯅꯦ, ꯂꯥꯏꯖꯥ? ꯂꯥꯏꯖꯥ ꯇꯞꯅ, "ꯚꯤ, ꯈꯜꯂꯨꯔꯅꯨꯗ꯫ ꯄꯨꯝꯅꯃꯛ ꯀꯥꯎꯕ ꯇꯝꯂꯣ꯫ ꯃꯗꯣ ꯃꯥꯒꯤ ꯃꯥꯒꯤ ꯙꯔꯃꯅꯤ꯫ ꯅꯪ ꯑꯩꯗꯤ ꯙꯔꯃ ꯀꯥꯏꯒꯨꯝꯁꯤ, ꯚꯤ꯫" ꯑꯩ ꯈꯟꯗ꯭ꯔꯦꯗ, ꯂꯥꯏꯖꯥ꯫ ꯑꯩꯅ ꯈꯟꯕ ꯍꯥꯏꯕꯕꯨ ꯁꯨꯞꯅꯇꯒꯤ ꯋꯥꯈꯜ ꯑꯃꯈꯛꯇꯃꯛ ꯉꯥꯏꯔꯦ꯫ ꯋꯥꯈꯜꯁꯤꯒ ꯂꯣꯏꯅꯅ ꯋꯥꯍꯪ ꯑꯃꯗꯤ ꯍꯪꯂꯤꯌꯦ, ꯂꯥꯏꯖꯥ꯫ ꯋꯥꯗꯣ ꯍꯥꯏꯕ ꯂꯣꯏꯕꯗ ꯅꯤꯡꯊꯤꯕꯤꯒꯤ ꯃꯄꯤꯗꯨꯁꯨ ꯁꯤꯟꯊꯔꯛꯂꯤ ꯈꯖꯥꯏ ꯊꯛꯇ꯫ ꯅꯤꯡꯊꯤꯕꯤꯒꯤ ꯃꯄꯤꯗꯨ ꯂꯥꯏꯖꯥꯅ ꯅꯨꯡꯁꯤꯅ ꯇꯩꯊꯣꯛꯄꯤꯔꯗꯨꯅ ꯍꯥꯏꯔꯛꯂꯝꯃꯤ, "ꯅꯪꯗꯤ ꯀꯔꯤ ꯋꯥꯈꯜꯒꯤ, ꯀꯔꯝꯕ ꯋꯥꯍꯪ ꯍꯪꯂꯤꯕ? ꯑꯩꯕꯨꯁꯨ ꯈꯪꯍꯜꯂꯨꯗꯅ꯫" "ꯑꯁꯤꯕ, ꯚꯤ꯫" ꯅꯤꯡꯊꯤꯕꯤ ꯁꯣꯔ ꯑꯃ ꯇꯞꯅ ꯍꯣꯟꯗꯣꯛꯇꯨꯅ ꯃꯈꯥ ꯇꯥꯔꯛꯏ, "ꯑꯁꯤꯕ ꯍꯥꯏꯕ ꯋꯥꯈꯜꯁꯤꯒꯤ ꯀꯔꯝꯕ ꯃꯇꯝꯗ ꯍꯥꯏꯕ ꯋꯥꯍꯪꯁꯦ ꯑꯩ ꯏꯁꯥꯅ ꯏꯁꯥꯗ ꯇꯠꯇꯅ ꯍꯪꯂꯤꯕꯅꯤ, ꯂꯥꯏꯖꯥ꯫" "ꯚꯤ, ꯅꯪ ꯋꯥꯈꯜ ꯌꯥꯝ ꯈꯜꯂꯤ꯫ ꯅꯪ ꯑꯗꯨꯃꯥꯏꯅ ꯇꯧꯒꯅꯨꯕ꯫" "ꯑꯗꯣ ꯂꯥꯏꯖꯥ, ꯑꯩꯅ ꯏꯁꯣꯔꯗꯒꯤ ꯀꯔꯤꯒꯨꯝꯕ ꯑꯃꯗꯤ ꯍꯧꯖꯤꯛꯁꯨ ꯉꯁꯤꯁꯨ ꯅꯤꯅꯤꯡꯂꯦ꯫ ꯑꯗꯨꯕꯨ ꯑꯩ ꯅꯤꯕ ꯐꯪꯒꯅꯤ ꯍꯥꯏꯕ ꯊꯥꯖꯗ꯭ꯔꯦꯗ, ꯂꯥꯏꯖꯥ꯫" ꯂꯥꯏꯖꯥ ꯅꯤꯡꯊꯤꯕꯤꯒꯤ ꯃꯀꯣꯛꯇ ꯅꯨꯡꯁꯤꯅ ꯅꯥꯟꯕꯤꯗꯨꯅ, "ꯑꯩ ꯂꯩꯔꯤꯁꯤꯗꯤ, ꯅꯪꯒꯤꯗꯃꯛ ꯑꯩꯅ ꯅꯤꯒꯅꯤ꯫ ꯍꯥꯏꯌꯣ, ꯀꯔꯤꯅꯣ ꯅꯪꯅ ꯄꯥꯝꯂꯤꯕꯗꯣ? ꯑꯩꯉꯣꯟꯗ ꯍꯥꯏꯌꯣ, ꯚꯤ꯫" "ꯀꯔꯤꯒꯨꯝꯕ ꯃꯊꯪꯒꯤ ꯃꯄꯣꯛ ꯍꯥꯏꯗꯨꯅ ꯂꯩꯔꯝꯕ ꯊꯣꯛꯂꯗꯤ, ꯑꯩꯁꯨ ꯏꯅꯦꯝꯒꯤ ꯃꯤꯅꯨꯡꯁꯤ ꯐꯪꯖꯒꯦ ꯍꯥꯏꯗꯨꯅ ꯅꯪꯅ ꯈꯔ ꯅꯤꯕꯤꯌꯨꯀꯣ, ꯂꯥꯏꯖꯥ꯫" "ꯚꯤ, ꯀꯩꯅꯣ ꯅꯪꯅ ꯉꯁꯤ ꯍꯥꯏꯔꯤꯕ ꯃꯌꯥꯝꯁꯤꯕꯣ? ꯅꯪꯅ ꯍꯥꯏꯔꯤꯕ ꯋꯥ ꯃꯌꯥꯝꯗꯣ ꯑꯩ ꯀꯔꯝꯅ ꯇꯥꯎ ꯍꯥꯏꯕꯅꯣ? ꯑꯩ ꯇꯥꯕ ꯉꯝꯗ꯭ꯔꯦ꯫ ꯅꯤꯡꯊꯤꯕꯤ, ꯅꯪ ꯋꯥ ꯑꯃꯠꯇ ꯍꯥꯏꯔꯅꯨꯕ꯫ ꯑꯩ ꯇꯥꯕ ꯉꯝꯗ꯭ꯔꯦ꯫" ꯂꯥꯏꯖꯁꯨ ꯅꯤꯡꯊꯤꯕꯤꯕꯨ ꯀꯣꯟꯗꯨꯅ ꯍꯤꯛ ꯍꯤꯛ ꯂꯥꯎꯅ ꯀꯞꯄꯤ, ꯌꯥꯝꯅ ꯄꯦꯟꯅ ꯀꯞꯄꯤ꯫ ꯃꯊꯪꯒꯤ ꯅꯨꯃꯤꯠꯅꯤ꯫ ꯂꯥꯏꯖ ꯅꯤꯂꯗ ꯀꯣꯜ ꯇꯧꯔꯛꯂꯝꯃꯤ꯫ "ꯍꯜꯂꯣ, ꯌꯥꯝꯕꯨꯡ꯫" "ꯇꯥꯏꯌꯦ ꯂꯥꯏꯖ, ꯀꯩ ꯂꯩꯔꯒꯦ?" "ꯌꯥꯝꯕꯨꯡ ꯊꯕꯛ ꯂꯩꯕ꯭ꯔꯣ ꯉꯁꯤ?" "ꯊꯣꯏꯗꯣꯛꯄ ꯂꯩꯇꯦ꯫" "ꯑꯗꯨꯗꯤ ꯉꯁꯤꯁꯦ ꯑꯝꯇ ꯎꯅꯁꯦ꯫ ꯎꯅꯍꯧꯗꯕ ꯇꯥꯔꯕꯗꯤ ꯄꯨꯟꯁꯤ ꯆꯨꯞꯄ ꯋꯥꯔꯧꯅꯗꯨꯅ ꯂꯩꯍꯧꯔꯅꯤ ꯈꯟꯗꯨꯅ ꯌꯥꯝꯕꯨꯡꯗ ꯎꯅꯅꯕ ꯍꯥꯏꯖꯕꯅꯦ꯫" ꯅꯤꯂ ꯉꯛꯅ, "ꯀꯔꯤ ꯃꯇꯥꯡꯒꯤꯅꯣ ꯂꯥꯏꯖ?" "ꯃꯔꯝꯗꯣ ꯍꯣꯔꯦꯟ ꯂꯥꯛꯑꯒ ꯋꯥꯔꯤ ꯑꯗꯨꯝ ꯁꯥꯟꯅꯔꯁꯦ꯫ ꯍꯣꯔꯦꯟ ꯄꯨꯡ 2 ꯇꯥꯕ ꯃꯇꯝꯗ ꯑꯩꯈꯣꯏꯒꯤ ꯍꯣꯁꯄꯤꯇꯥꯜꯗ ꯂꯥꯛꯄꯤꯔꯣ꯫ ꯑꯩꯁꯨ ꯔꯨꯝ ꯅꯝꯕꯔꯗꯣ ꯍꯣꯔꯦꯟ ꯌꯥꯝꯕꯨꯡꯅ ꯂꯥꯛꯄꯗ ꯍꯥꯏꯖꯔꯛꯂꯒꯦ꯫ ꯊꯝꯖꯔꯒꯦ ꯌꯥꯝꯕꯨꯡ꯫" ꯂꯥꯏꯖ ꯐꯣꯟꯗꯨ ꯇꯨꯕꯠ ꯀꯛꯇꯨꯅ ꯊꯝꯃꯤ꯫ "ꯍꯥꯏꯗꯣꯛꯂꯒꯦ ꯉꯁꯤꯗꯤ꯫ ꯅꯤꯡꯊꯤꯕꯤ, ꯅꯪ ꯑꯩꯕꯨ ꯋꯥꯔꯧꯒꯅꯨꯀꯣ꯫ ꯄꯨꯟꯁꯤ ꯆꯨꯞꯄ ꯋꯥꯔꯧꯗꯨꯅ, ꯂꯥꯞꯊꯣꯛꯅꯗꯨꯅ ꯂꯩꯈꯤꯒꯗꯕ ꯄꯨꯟꯁꯤꯒꯤ ꯀꯥꯏꯅꯔꯝꯗꯥꯏ ꯌꯧꯔꯛꯂꯕ ꯃꯇꯝꯁꯤꯗ ꯂꯣꯠꯇꯨꯅ ꯊꯝꯂꯤꯕ ꯋꯥꯐꯝꯁꯦ ꯑꯩ ꯍꯥꯏꯗꯣꯛꯂꯝꯂꯒꯦ꯫" ꯅꯤꯂ ꯃꯈꯥꯗ ꯀꯨꯝꯊꯔꯛꯇꯨꯅ ꯃꯥꯒꯤ ꯇꯧꯕ ꯌꯥꯕ ꯊꯕꯛ ꯏꯪꯈꯥꯡ ꯈꯟꯗꯨꯅ ꯇꯧꯁꯤꯟꯕ ꯍꯧꯏ꯫ ꯃꯦꯝꯃ ꯆꯥ ꯒ꯭ꯂꯥꯁ ꯑꯃ ꯄꯨꯗꯨꯅ ꯃꯥꯡꯒꯣꯜꯗ ꯊꯣꯔꯛꯂꯒ ꯂꯩ ꯃꯈꯣꯡ ꯁꯣꯝꯂꯤꯕ ꯃꯆꯥꯅꯨꯄꯥꯗ ꯄꯤꯔꯛꯂꯝꯃꯤ꯫ "ꯊꯣꯏꯕ, ꯆꯥꯁꯤꯗ ꯂꯩꯔꯦ꯫" "ꯍꯣꯏ ꯏꯃꯥ, ꯊꯝꯕꯤꯔꯝꯃꯣ ꯑꯗꯥꯏꯗ꯫" ꯃꯦꯝꯃ ꯆꯥꯗꯨ ꯊꯝꯂꯒ ꯃꯈꯥ ꯇꯥꯔꯛꯏ꯫ "ꯂꯥꯛꯎꯅꯦ ꯅꯪꯕꯨ ꯁꯤꯗ, ꯋꯥꯔꯤ ꯑꯃꯇ ꯁꯥꯁꯤꯅꯦ꯫" ꯅꯤꯂꯁꯨ ꯇꯧꯔꯝꯕ ꯊꯕꯛꯇꯨ ꯊꯥꯗꯣꯛꯇꯨꯅ ꯃꯃꯥꯒꯤ ꯃꯅꯥꯛꯇ ꯐꯝꯊꯔꯛꯂꯝꯃꯤ꯫ "ꯀꯩ ꯋꯥꯅꯣ ꯏꯃꯥ? ꯏꯕꯦꯝꯃꯒꯤ ꯄꯥꯎ ꯑꯃꯠꯇ ꯇꯥꯗ꯭ꯔꯕꯔꯥ?" ꯅꯤꯂ ꯁꯣꯔ ꯑꯁꯥꯡꯕ ꯑꯃ ꯍꯣꯟꯗꯣꯛꯂꯒ, "ꯇꯥꯗ꯭ꯔꯦ꯫ ꯇꯥꯒꯅꯤ ꯍꯥꯏꯕꯁꯨ ꯑꯩ ꯊꯥꯖꯗ꯭ꯔꯦꯗ ꯏꯃꯥ꯫ ꯏꯕꯨꯡꯉꯣ, ꯑꯩꯈꯣꯏꯁꯨ ꯅꯨꯡꯉꯥꯏꯇꯦ꯫ ꯑꯗꯨꯕꯨ ꯅꯪ ꯏꯃꯨꯡꯒꯤ ꯁꯥꯒꯩꯒꯤꯁꯨ ꯈꯔ ꯈꯜꯂꯨ ꯀꯩꯗꯧꯕꯒꯦ?" ꯅꯤꯂ ꯃꯃꯥꯗ ꯂꯨꯊꯅ ꯌꯦꯡꯂꯒ, "ꯏꯃꯥꯅ ꯍꯥꯏꯅꯤꯡꯂꯤꯕ ꯋꯥꯁꯦ ꯀꯔꯤꯅꯣ? ꯅꯆꯥ ꯚꯥꯞ ꯇꯥꯕ ꯉꯝꯖꯗ꯭ꯔꯦ꯫" "ꯏꯃꯥꯅ ꯍꯥꯏꯕꯗꯤ ꯁꯥꯒꯩꯒꯤꯁꯨ ꯈꯔ ꯈꯜꯂꯨ ꯍꯥꯏ ꯋꯥꯅꯤꯅꯦ꯫ ꯏꯃꯥꯒꯤꯗꯤ ꯏꯆꯥꯁꯦ ꯅꯨꯄꯥꯁꯨ ꯅꯨꯄꯤꯁꯨ ꯅꯪ ꯈꯛꯇꯅꯤꯅꯦ ꯊꯣꯏꯕ꯫ ꯏꯃꯥ, ꯅꯪ ꯏꯃꯥꯒꯤ ꯈꯔꯗꯤ ꯈꯜꯂꯨ꯫ ꯑꯁꯤ ꯈꯛꯇ ꯅꯠꯇꯅ ꯁꯥꯒꯩꯒꯤꯁꯨ ꯈꯜꯂꯨ꯫ ꯅꯪꯒꯤ ꯍꯥꯛꯇꯛꯇ ꯁꯥꯒꯩ ꯃꯨꯠꯂꯦ ꯍꯥꯏꯕꯁꯦ ꯏꯃꯥ ꯍꯥꯏꯍꯟꯅꯤꯡꯗꯦꯅꯦ ꯊꯣꯏꯕ꯫ ꯏꯃꯥ, ꯃꯗꯨꯒꯤ ꯋꯥꯗꯣ ꯈꯟꯅꯕ ꯃꯇꯥꯡ ꯆꯥꯗꯦꯗ꯫ ꯍꯩ, ꯃꯁꯤꯁꯨ ꯈꯟꯅꯗꯕ ꯌꯥꯗꯕ ꯋꯥꯅꯤꯅꯦ ꯅꯪꯕꯣ꯫ ꯃꯗꯨꯒꯤ ꯋꯥꯗꯨꯃ ꯈꯜꯂꯨꯔꯅꯨꯗ ꯏꯃꯥ꯫ ꯈꯟꯕꯗ ꯀꯥꯟꯅꯕ ꯑꯣꯏꯒꯅꯤ ꯍꯥꯏꯕ ꯑꯩ ꯊꯥꯖꯗꯦ꯫ ꯅꯤꯂ ꯐꯝꯂꯝꯕꯗꯨ ꯑꯃꯨꯛ ꯍꯧꯒꯠꯇꯨꯅ ꯏꯃꯨꯡꯗ ꯄ꯭ꯔꯞ ꯄ꯭ꯔꯞ ꯆꯪꯈ꯭ꯔꯦ꯫ ꯃꯦꯝꯃ ꯋꯥꯈꯜꯗ ꯈꯜꯂꯤ, "ꯃꯃꯥ ꯑꯩꯅ ꯑꯩꯒꯤ ꯏꯆꯥꯒꯤ ꯋꯥꯈꯜ ꯃꯇꯧ ꯀꯔꯝꯅ ꯍꯣꯡꯍꯟꯒꯅꯤ? ꯃꯁꯤꯕꯨ ꯑꯩꯅ ꯍꯣꯡꯍꯟꯕ ꯉꯝꯒꯗꯧꯔꯤꯕ꯭ꯔꯥ?" ꯅꯨꯡꯊꯤꯜꯒꯤ ꯄꯨꯡ 1ꯔꯣꯝ ꯇꯥꯕ ꯑꯗꯨꯋꯥꯏꯗ ꯅꯤꯂ ꯃꯥꯒꯤ ꯒꯥꯔꯤꯗꯨ ꯊꯧꯗꯨꯅ ꯂꯥꯏꯖꯅ ꯄꯨꯔꯤꯕ ꯍꯣꯁꯄꯤꯇꯥꯜꯗꯨ ꯇꯝꯅ ꯂꯥꯛꯂꯝꯃꯤ꯫ ꯃꯤꯅꯤꯠ ꯈꯔꯒꯤ ꯃꯇꯨꯡꯗ ꯍꯣꯁꯄꯤꯇꯥꯜꯁꯨ ꯌꯧꯔꯗꯨꯅ ꯅꯤꯂ ꯂꯥꯏꯖꯒꯤ ꯅꯝꯕꯔꯗꯨꯗ ꯀꯣꯜ ꯁꯠ ꯇꯧꯁꯤꯜꯂꯤ꯫ "ꯂꯥꯛꯑꯕꯣ ꯌꯥꯝꯕꯣ?" "ꯑꯧ, ꯂꯥꯛꯑꯦ꯫ ꯀꯗꯥꯏꯗꯅꯣ ꯑꯩꯅ ꯂꯩꯔꯝꯗꯣꯏꯁꯦ?" "ꯌꯥꯝꯕꯣ, ꯔꯨꯝꯗꯣ ꯐꯔꯛ ꯇꯥꯔꯦ꯫ ꯑꯗꯨꯅ ꯃꯦꯟ ꯒꯦꯠꯇꯒꯤ ꯔꯥꯏꯠ ꯊꯪꯕ ꯁꯥꯏꯠꯇ ꯆꯠꯂꯒꯅꯦ, ꯒꯥꯔꯗꯦꯟ ꯑꯃ ꯂꯩꯕꯅꯦ, ꯑꯗ ꯂꯩꯕꯤꯔꯝꯃꯣ꯫ ꯑꯩꯁꯨ ꯂꯥꯛꯅꯕ ꯇꯧꯔꯒꯦ꯫" "ꯍꯣꯏ, ꯍꯣꯏ꯫" ꯅꯤꯂ ꯐꯣꯟꯗꯨ ꯀꯛꯂꯒ ꯂꯥꯏꯖꯅ ꯍꯥꯏꯔꯛꯄ ꯃꯐꯝꯗꯨꯗ ꯆꯠꯇꯨꯅ ꯂꯥꯏꯖꯕꯨ ꯉꯥꯏꯗꯨꯅ ꯂꯩ꯫ ꯂꯩꯀꯣꯜꯗꯨꯒꯤ ꯑꯀꯣꯏꯕꯗ ꯅꯤꯡꯊꯤꯅ ꯃꯐꯝ ꯆꯥꯅ ꯆꯥꯅ ꯍꯧꯔꯤꯕ ꯎ ꯋꯥ, ꯂꯩꯅꯆꯤꯡꯕ ꯄꯨꯝꯅꯃꯛꯅ ꯊꯃꯣꯏ ꯕꯤꯅꯥꯕꯨꯗꯤ ꯃꯤꯀꯨꯞ ꯈꯔꯒꯤ ꯑꯣꯏꯔꯁꯨ ꯑꯗꯨꯃꯛ ꯏꯪꯊꯍꯟꯕ ꯉꯝꯂꯔꯤ꯫ ꯃꯍꯧꯁꯥꯒꯤ ꯈꯨꯠꯁꯦꯝꯒ ꯑꯩꯈꯣꯏ ꯃꯤꯑꯣꯏꯕꯒꯤ ꯈꯨꯠꯁꯦꯝꯅ ꯇꯥꯡꯖꯐꯝ ꯂꯧꯗꯨꯅ ꯃꯐꯝꯗꯨ ꯅꯤꯡꯊꯤꯕ ꯑꯃꯗꯤ ꯑꯣꯏꯍꯜꯂꯔꯦ꯫ ꯉꯥꯏꯍꯥꯛꯀꯤ ꯃꯇꯨꯡꯗ ꯂꯥꯏꯖꯁꯨ ꯊꯣꯛꯂꯛꯇꯨꯅ ꯅꯤꯂꯅ ꯂꯩꯔꯤꯕ ꯃꯐꯝꯗꯨ ꯇꯝꯅ ꯂꯥꯛꯏ꯫ "ꯉꯥꯏꯍꯥꯛ ꯉꯥꯏꯍꯟꯕꯒꯤ ꯋꯥꯔꯧꯕꯤꯕ ꯌꯥꯗꯦ, ꯌꯥꯝꯕꯣ꯫" ꯅꯤꯂ ꯃꯅꯤꯡꯗ ꯍꯥꯏꯔꯞ ꯑꯣꯟꯊꯣꯔꯛꯇꯨꯅ, "ꯀꯥꯏꯗꯦꯗ, ꯃꯇꯥꯡ ꯃꯇꯥꯡꯒꯤ ꯍꯥꯏꯗꯨꯅꯤ꯫ ꯌꯥꯝꯕꯨꯡꯕꯨ ꯀꯩ ꯏꯟꯖꯥꯡ ꯆꯥꯕꯤꯔꯛꯑꯒꯦ?" "ꯑꯩꯕꯨꯗꯤ ꯀꯥꯡꯁꯣꯏ ꯆꯥꯔꯛꯑꯦ꯫ ꯑꯗꯣ ꯆꯥꯛ ꯏꯟꯁꯥꯡꯁꯤꯅ ꯋꯥꯔꯤ ꯑꯃ ꯑꯣꯏꯔꯒ ꯅꯪꯅ ꯑꯩꯉꯣꯟꯗ ꯍꯪꯅꯤꯡꯂꯤꯕ ꯋꯥꯁꯦ ꯀꯩꯅꯣ, ꯂꯥꯏꯖꯥ?" ꯂꯥꯏꯖ ꯇꯞꯅ, ꯊꯃꯣꯏ ꯑꯃꯅ ꯊꯃꯣꯏ ꯑꯃꯕꯨ ꯄꯨꯟꯁꯤ ꯆꯨꯞꯄ ꯋꯥꯔꯧꯗꯨꯅ ꯂꯩꯈꯤꯒꯗꯧꯔꯦ ꯍꯥꯏꯕꯁꯤ ꯈꯟꯕꯗ ꯇꯨꯝꯕ ꯌꯥꯗꯦ, ꯌꯥꯝꯕꯨꯡ꯫ ꯇꯁꯦꯡꯅ ꯗꯣꯂꯥꯏ ꯇꯣꯡꯗꯨꯅ ꯆꯠꯂꯤꯕ ꯃꯥꯒꯤꯗꯃꯛ ꯋꯥꯏꯀꯨꯞꯄꯨꯕꯤ ꯑꯩꯅ ꯋꯥꯕꯤꯕꯗ ꯇꯥꯔꯕ꯭ꯔꯥ ꯍꯥꯏꯕꯗꯨꯗꯤ ꯑꯩꯁꯨ ꯈꯪꯖꯗ꯭ꯔꯦ꯫" ꯅꯤꯂ ꯂꯥꯏꯖꯗ ꯃꯨꯟꯅ ꯌꯦꯡꯗꯨꯅ, "ꯅꯥꯀꯣꯏꯅꯕ ꯋꯥꯉꯥꯡꯅ ꯋꯥꯔꯤ ꯂꯤꯔꯛꯀꯅꯨ ꯂꯥꯏꯖ꯫ ꯀꯅꯥꯒꯤ ꯊꯃꯣꯏꯅ ꯀꯅꯥꯒꯤ ꯊꯃꯣꯏꯗ ꯋꯥꯔꯧꯕꯅꯣ ꯍꯥꯏꯕ ꯑꯩ ꯈꯪꯗꯦ ꯂꯥꯏꯖ꯫" ꯂꯥꯏꯖ ꯑꯆꯝꯕ ꯃꯤꯅꯣꯛ ꯑꯃ ꯅꯣꯛꯇꯨꯅ, "ꯌꯥꯝꯕꯨꯡꯒꯤ ꯊꯃꯣꯏꯅ ꯀꯅꯥꯒꯨꯝꯕꯤ ꯑꯃꯕꯨ ꯃꯤꯀꯨꯞ ꯈꯔꯒꯤꯗ ꯑꯣꯏꯔꯕꯁꯨ ꯋꯥꯔꯧꯕ ꯄꯣꯛꯄꯤꯗꯕ꯭ꯔꯥ? ꯂꯥꯏꯖ, ꯆꯃꯝꯅꯕ ꯃꯑꯣꯡꯗ ꯋꯥꯔꯤ ꯂꯤꯕ, ꯀꯔꯤꯅꯣ ꯈꯪꯗꯕ ꯃꯑꯣꯡꯗ ꯋꯥꯍꯪ ꯍꯪꯕ, ꯑꯩ ꯚꯥꯞ ꯇꯥꯕ ꯉꯝꯗꯦ꯫ ꯌꯥꯝꯕꯨꯡ, ꯇꯁꯦꯡꯅ ꯅꯤꯡꯊꯤꯕꯤ ꯂꯥꯟꯗꯕꯅꯤ꯫" ꯅꯤꯂ ꯅꯤꯡꯊꯤꯕꯤ ꯄꯜꯂꯛꯄꯗꯨꯗ ꯂꯥꯏꯖꯗ ꯈꯪꯌꯦꯡ ꯌꯦꯡꯂꯛꯇꯨꯅ, "ꯂꯥꯏꯖ, ꯄꯨꯝꯅꯃꯛꯅ ꯈꯪꯗ꯭ꯔꯕꯁꯨ ꯅꯪꯅꯗꯤ ꯈꯪꯒꯅꯤ꯫ ꯍꯥꯏꯌꯨ, ꯃꯥꯅ ꯑꯩꯒꯤ ꯑꯍꯥꯟꯕ ꯏꯆꯥꯗꯨꯕꯨ ꯃꯥꯡꯍꯜꯂꯤꯕ ꯀꯔꯤꯒꯤꯅꯣ? ꯃꯥꯅ ꯑꯩꯕꯨ ꯊꯥꯖꯕ ꯉꯝꯈꯤꯗꯕ꯭ꯔꯥ? ꯑꯗꯨꯒ ꯃꯥꯅ ꯑꯩꯕꯨ ꯅꯥꯊꯩꯕ ꯄꯥꯝꯂꯤꯕꯒꯤ ꯃꯔꯝꯁꯤꯅ ꯀꯔꯤ? ꯑꯩ ꯇꯁꯦꯡꯅ ꯋꯥꯈꯜꯅ ꯂꯥꯝꯕ ꯐꯪꯗ꯭ꯔꯦ, ꯂꯥꯏꯖ꯫" ꯅꯤꯂꯒꯤ ꯋꯥꯍꯪꯗꯨꯗ ꯂꯥꯏꯖ ꯃꯄꯤ ꯏꯔꯥ ꯆꯦꯜꯂꯛꯂꯝꯃꯤ, ꯑꯗꯨꯕꯨ ꯋꯥꯍꯩ ꯑꯃꯠꯇꯗꯤ ꯍꯥꯏꯔꯛꯇꯦ꯫ ꯅꯤꯂ ꯋꯥꯗꯨ ꯃꯈꯥ ꯇꯥꯔꯛꯂꯝꯃꯤ꯫ "ꯃꯗꯨꯒꯤ ꯃꯇꯥꯡꯗ ꯑꯩ ꯃꯥꯕꯨ ꯈꯔꯗꯤ ꯋꯥꯔꯧꯈꯤ, ꯑꯗꯨꯕꯨ ꯑꯩ ꯃꯥꯕꯨ ꯄꯨꯟꯁꯤ ꯆꯨꯞꯄ ꯏꯟꯊꯣꯛꯀꯦ ꯍꯥꯏꯕꯗꯤ ꯈꯟꯈꯤꯕ ꯂꯩꯇꯦ꯫ ꯃꯥ ꯑꯩ ꯉꯥꯏꯍꯥꯛ ꯁꯥꯎꯅꯕꯕꯨ ꯃꯥꯅ ꯄꯨꯟꯁꯤꯒꯤꯅꯤ ꯈꯟꯕꯗꯤ ꯃꯥ ꯂꯥꯟꯒꯅꯤꯌꯦ꯫" ꯂꯥꯏꯖ ꯇꯞꯅ, "ꯃꯥ ꯂꯥꯟꯗꯤꯌꯦ, ꯌꯥꯝꯕꯨꯡ꯫ ꯑꯩ ꯉꯁꯤꯗꯤ ꯌꯥꯝꯕꯨꯡꯗ ꯋꯥꯍꯪ ꯑꯃꯇ ꯍꯪꯖꯒꯦ꯫" "ꯍꯪꯉꯨ ꯂꯥꯏꯖ, ꯀꯔꯤ ꯀꯔꯝꯕ ꯋꯥꯍꯪꯅꯣ?" "ꯅꯤꯡꯊꯤꯕꯤꯅ ꯌꯨꯝꯗꯨꯗ ꯃꯇꯧ ꯀꯔꯝꯅ ꯂꯩ ꯍꯥꯏꯕ ꯌꯥꯝꯕꯨꯡ ꯈꯪꯕꯤꯕ꯭ꯔꯥ? ꯃꯥꯅ ꯃꯥꯒꯤ ꯇꯥꯏꯕꯪ ꯐꯥꯎꯗ꯭ꯔꯤꯕ ꯑꯉꯥꯡꯗꯨꯕꯨ ꯍꯥꯠꯈꯤꯕꯒꯤ ꯃꯔꯝꯁꯨ ꯃꯗꯨꯅꯤ꯫ ꯃꯔꯛꯇꯨꯗ ꯃꯥꯒꯤ ꯑꯉꯥꯡꯗꯣ ꯗꯣꯛꯇꯔ ꯑꯩ ꯏꯁꯥꯅ ꯍꯥꯠꯈꯤꯕꯅꯤ꯫ ꯑꯩꯕꯨꯁꯨ ꯗꯟꯗꯤ ꯄꯤꯕꯤꯔꯣꯏ ꯌꯥꯝꯕꯨꯡ꯫ ꯂꯣꯅ ꯌꯥꯗꯕ ꯊꯕꯛ ꯑꯃ ꯇꯧꯔꯨꯕꯒꯤ ꯑꯩꯕꯨꯁꯨ ꯗꯟꯗꯤ ꯄꯤꯌꯨ ꯌꯥꯝꯕꯨꯡ꯫" ꯅꯤꯂ ꯆꯤꯡꯅꯅ, "ꯀꯩꯅꯣ ꯂꯥꯏꯖ, ꯅꯪꯅ ꯍꯥꯏꯁꯦ ꯀꯩꯅꯣ? ꯑꯩꯅ ꯌꯨꯝꯗꯨꯗ ꯎꯕꯗ ꯐꯖꯕ, ꯅꯨꯡꯁꯤꯕ ꯑꯁꯤ ꯈꯛꯇꯅꯤ ꯎꯈꯤꯕ꯫ ꯑꯁꯤꯗꯒꯤ ꯍꯦꯟꯅ ꯑꯇꯣꯞꯄ ꯃꯑꯣꯡꯒꯤ ꯊꯕꯛ ꯊꯧꯔꯝ ꯑꯃꯠꯇ ꯑꯩꯒꯤ ꯃꯤꯠꯁꯤꯅ ꯎꯈꯤꯗꯦ꯫ ꯅꯪ ꯍꯥꯏꯌꯨ ꯂꯥꯏꯖꯥ, ꯑꯩꯕꯨꯁꯨ ꯈꯪꯍꯜꯂꯨ꯫ ꯅꯪꯅ ꯍꯪꯅꯤꯡꯂꯤꯕ ꯋꯥꯗꯣ ꯑꯩꯕꯨꯁꯨ ꯃꯌꯦꯛ ꯁꯦꯡꯅ ꯂꯤꯗꯨꯅ ꯈꯪꯍꯜꯂꯨ꯫" ꯂꯥꯏꯖꯥ ꯃꯃꯤꯠꯇꯨ ꯑꯇꯣꯞꯄ ꯑꯃꯗ ꯌꯦꯡꯗꯨꯅ, "ꯂꯤꯒꯅꯤ꯫ ꯑꯩꯅ ꯉꯁꯤꯗꯤ ꯌꯥꯝꯕꯨꯡꯒꯤ ꯅꯐꯝꯗ ꯋꯥꯔꯤ ꯄꯨꯝꯕ ꯂꯤꯒꯅꯤ꯫ ꯉꯁꯤꯗꯤ ꯈꯨꯝꯖꯤꯟꯗꯨꯅ ꯊꯝꯂꯨꯔꯕ ꯑꯃꯣꯠꯄ ꯋꯥꯔꯤ ꯑꯃ ꯂꯤꯔꯒꯦ ꯍꯥꯏꯗꯨꯅ ꯌꯥꯝꯕꯨꯡꯕꯨ ꯑꯩꯅ ꯀꯧꯖꯔꯤꯕꯅꯤ꯫ ꯂꯤꯌꯨ ꯂꯥꯏꯖꯥ, ꯅꯪꯒꯤ ꯋꯥꯔꯤ ꯑꯩꯅ ꯈꯧꯔꯥꯡꯅ ꯉꯥꯏꯔꯤꯌꯦ꯫" ꯂꯥꯏꯖꯥ ꯇꯞꯅ ꯋꯥꯔꯤꯗꯨ ꯂꯤꯕ ꯍꯧꯔꯛꯂꯝꯃꯤ꯫ ꯅꯤꯡꯊꯤꯕꯤꯅ ꯌꯨꯝꯗꯨꯗ ꯃꯅꯦꯝꯒꯤ ꯃꯤꯅꯨꯡꯁꯤ ꯐꯪꯂꯅꯤ ꯈꯟꯗꯨꯅ ꯍꯔꯥꯎꯅ ꯆꯠꯈꯤꯕ, ꯑꯗꯨꯒ ꯌꯨꯝꯗꯨꯗ ꯃꯤꯅꯨꯡꯁꯤ ꯍꯥꯏꯕ ꯑꯃꯠꯇ ꯐꯪꯈꯤꯗꯕ, ꯋꯥꯍꯩ ꯑꯃꯠꯇ ꯐꯥꯎꯕ ꯃꯅꯤꯡ ꯇꯝꯅ ꯍꯥꯏꯍꯟꯕ ꯐꯪꯖꯈꯤꯗꯦ꯫ ꯌꯥꯝꯕꯨꯡꯒꯤ ꯃꯃꯥꯡꯗ ꯁꯛꯂꯣꯟ ꯑꯃ ꯂꯧꯗꯨꯅ ꯂꯩꯔꯤꯕ ꯌꯥꯝꯕꯨꯡꯒꯤ ꯏꯃꯥꯅ ꯅꯤꯡꯊꯤꯕꯤꯕꯨ ꯃꯤꯅꯨꯡꯁꯤ ꯂꯩꯇꯅ ꯑꯣꯠꯄꯤꯈꯤ꯫ ꯃꯤꯑꯣꯏꯕꯒꯤ ꯋꯥꯈꯜꯒꯤ ꯋꯥꯡꯃꯗ ꯃꯁꯤ ꯄꯨꯝꯕ ꯃꯥ ꯈꯥꯡꯗꯨꯅ ꯂꯥꯛꯈꯤ꯫ ꯅꯤꯂ ꯉꯛꯅ, "ꯑꯣ, ꯄꯨꯝꯅꯃꯛ ꯃꯥꯅ ꯂꯣꯠꯇꯨꯅ ꯊꯝꯂꯤꯕ ꯀꯔꯤꯒꯤ?" "ꯌꯥꯝꯕꯨꯡꯕꯨ ꯅꯨꯡꯁꯤꯕ ꯑꯃꯗꯤ ꯌꯥꯝꯕꯨꯡꯒꯤ ꯏꯃꯥꯕꯨ ꯅꯨꯡꯁꯤꯕꯒꯤ꯫ ꯂꯨꯍꯣꯡꯕꯒꯤ ꯅꯨꯃꯤꯠꯇ ꯅꯤꯡꯊꯤꯕꯤꯒꯤ ꯏꯃꯥꯅ ꯃꯀꯣꯛꯇ ꯅꯨꯡꯁꯤꯅ ꯅꯥꯟꯊꯕꯤꯗꯨꯅ ꯅꯅꯦꯝꯅ ꯏꯃꯧꯇꯅꯤ ꯍꯥꯏꯔꯛꯄ ꯃꯤꯀꯨꯞꯇ ꯃꯃꯥ ꯑꯩꯒꯤ ꯂꯃꯟ ꯁꯤꯡꯕ ꯁꯛꯎ ꯍꯥꯏꯈꯤꯕꯗꯣ ꯑꯃꯨꯛꯇꯪ ꯐꯪꯂꯕꯗꯤ ꯍꯥꯏꯗꯨꯅ ꯄꯨꯝꯅꯃꯛꯁꯦ ꯅꯤꯡꯊꯤꯕꯤꯅ ꯂꯣꯠꯁꯤꯟꯗꯨꯅ ꯊꯝꯈꯤ꯫ ꯄꯨꯝꯅꯃꯛꯀꯤ ꯃꯐꯝꯗ ꯍꯥꯏꯗꯣꯛꯇꯅ ꯊꯝꯈꯤꯕ ꯋꯥꯔꯤ ꯄꯨꯝꯕ ꯑꯩꯒꯤ ꯏꯐꯝꯗ ꯃꯥꯅ ꯑꯃꯠꯇ ꯆꯤꯠꯊꯗꯅ ꯀꯞꯅ ꯀꯞꯅ ꯂꯤꯈꯤ꯫ ꯃꯥꯒꯤ ꯋꯥꯔꯤ ꯇꯥꯕꯗ ꯑꯩꯁꯨ ꯌꯥꯝꯕꯨꯡꯕꯨ ꯌꯥꯝ ꯋꯥꯔꯧꯈꯤ꯫ ꯑꯗꯨꯕꯨ ꯄꯨꯝꯅꯃꯛ ꯑꯔꯦꯝꯕꯅꯤ꯫" ꯅꯤꯂ ꯋꯥꯔꯤꯁꯤꯡꯗꯨ ꯇꯥꯔꯨꯕꯗ ꯃꯃꯤꯠꯇꯒꯤ ꯃꯄꯤ ꯇꯞꯅ ꯁꯤꯟꯊꯔꯛꯂꯝꯃꯤ꯫ "ꯑꯣ, ꯑꯩꯒꯤ ꯏꯃꯥꯅ ꯐꯥꯎ ꯑꯩꯒꯤ ꯏꯐꯝꯗ ꯃꯤꯅꯝꯂꯕꯀꯣ꯫ ꯑꯩꯒꯤ ꯅꯤꯡꯊꯤꯕꯤꯅ ꯑꯩꯕꯨ ꯀꯌꯥꯗ ꯋꯥꯔꯧꯔꯝꯒꯅꯤ ꯂꯥꯏꯖꯥ꯫ ꯑꯩꯁꯤꯕꯨ ꯃꯇꯤꯛ ꯆꯥꯕ ꯃꯤꯁꯛ ꯑꯃ ꯍꯥꯏꯕꯗꯨ ꯑꯣꯏꯔꯤꯕꯅꯤ ꯂꯥꯏꯖꯥ꯫ ꯋꯥꯔꯧꯔꯝꯒꯅꯤ꯫ ꯃꯥꯅ ꯑꯩꯕꯨ ꯑꯩꯕꯨ ꯁꯣꯏꯗꯅ ꯋꯥꯔꯧꯔꯝꯒꯅꯤꯌꯦ꯫ ꯌꯥꯝꯕꯨꯡ꯫" ꯅꯤꯂ ꯃꯄꯤꯗꯨ ꯇꯩꯊꯣꯛꯇꯨꯅ ꯃꯈꯥ ꯇꯥꯔꯛꯏ꯫ "ꯑꯗꯨꯒ ꯃꯥꯅ ꯑꯩꯒꯤ ꯑꯍꯥꯟꯕ ꯏ ꯃꯇꯨꯝꯕꯨ, ꯁꯥꯒꯩꯒꯤ ꯂꯟ ꯑꯗꯨꯕꯨ ꯃꯥꯡꯍꯟꯕꯒꯤ ꯃꯔꯝꯁꯤꯅ ꯀꯔꯤꯒꯤꯅꯣ, ꯂꯥꯏꯖꯥ? ꯑꯩꯅ ꯃꯥꯒꯤꯗꯃꯛ ꯂꯦꯞꯂꯣꯏ ꯈꯟꯕꯒꯤꯔꯥ? ꯌꯥꯝꯕꯨꯡ, ꯃꯗꯨꯁꯨ ꯑꯩ ꯋꯥꯔꯤꯗꯨ ꯂꯤꯒꯦ꯫ ꯅꯨꯃꯤꯠꯇꯨ ꯑꯩꯒꯤ ꯀ꯭ꯂꯤꯅꯤꯛꯁꯤꯗꯅꯤ꯫ ꯃꯥꯅ ꯋꯥꯔꯤ ꯀꯌꯥ ꯑꯃ ꯀꯞꯇꯨꯅ ꯂꯤꯈꯤ꯫ ꯋꯥꯔꯤ ꯂꯤꯅ ꯂꯤꯅ ꯃꯥꯒꯤ ꯇꯦꯁꯀꯤ ꯔꯤꯖꯜꯇꯣ ꯑꯩꯈꯣꯏ ꯑꯅꯤ ꯄꯨꯟꯅ ꯌꯦꯡꯃꯤꯟꯅꯈꯤ꯫" ꯂꯥꯏꯖꯥ ꯃꯈꯨꯠꯇ ꯔꯤꯖꯜꯠꯀꯤ ꯆꯦꯗꯨ ꯄꯥꯏꯗꯨꯅ ꯅꯤꯡꯊꯤꯕꯤꯅ ꯐꯝꯂꯤꯕ ꯁꯣꯐꯥꯗꯨꯗ ꯇꯞꯅ ꯐꯝꯊꯔꯛꯂꯝꯃꯤ꯫